بسم الله الرحمن الرحيم. نحمده ونصلي على رسوله الكريم. أما بعد. ꯅꯨꯡꯁꯤꯖꯔꯕ ꯏꯆꯤꯟ ꯏꯅꯥꯎꯁꯤꯡ, ꯑꯜꯂꯥꯍ ꯇꯕꯥꯔꯛ ꯇꯥꯂꯥꯅ ꯎꯂꯃꯥꯏ ꯀꯤꯔꯥꯝꯁꯤꯡ ꯑꯁꯤꯒꯤ ꯃꯇꯤꯛ ꯃꯒꯨꯟ ꯑꯁꯤ ꯋꯥꯡꯅ ꯊꯝꯕꯤ꯫ ꯃꯗꯨꯃꯛꯅꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯤꯕ, "العلماء ورثة الأنبياء", ꯎꯂꯃꯥꯏ ꯀꯤꯔꯥꯝꯁꯤꯡ ꯑꯁꯤ ꯑꯝꯕꯤꯌꯥꯏ ꯀꯤꯔꯥꯝꯁꯤꯡꯒꯤ ꯋꯥꯔꯤꯁꯅꯤ ꯍꯥꯏꯅ꯫ ꯑꯗꯣ ꯍꯥꯏꯔꯤꯕ ꯎꯂꯃꯥꯁꯤꯡ ꯑꯁꯤ ꯑꯝꯕꯤꯌꯥꯏ ꯀꯤꯔꯥꯝꯁꯤꯡꯒꯤ ꯋꯥꯔꯤꯁꯅꯤ ꯍꯥꯏꯕꯁꯤꯗꯒꯤ ꯍꯦꯟꯅ ꯃꯇꯤꯛ ꯃꯒꯨꯟ ꯆꯥꯎꯅꯤꯡꯉꯥꯏ, ꯃꯁꯤꯗꯒꯤ ꯍꯦꯟꯅ ꯊꯥꯛ ꯋꯥꯡꯅꯤꯡꯉꯥꯏ ꯑꯃ ꯐꯥꯎꯕ ꯂꯩꯇ꯭ꯔꯦ꯫ ꯑꯗꯨꯒ ꯃꯈꯥ ꯇꯥꯅ ꯀꯔꯤ ꯍꯥꯏꯅ ꯍꯥꯏꯗꯣꯛꯄꯤꯔꯦ ꯍꯥꯏꯕ ꯃꯇꯝꯗ, "إن الأنبياء لم يورثوا دينارا ولا درهما", ꯑꯝꯕꯤꯌꯥꯏ ꯀꯤꯔꯥꯝꯁꯤꯡ ꯑꯁꯤꯅ ꯑꯗꯨꯒꯨꯝꯂꯕ ꯁꯅꯥ ꯑꯃꯁꯨꯡ ꯂꯨꯄꯥꯁꯤꯡ ꯑꯗꯨꯕꯨ ꯋꯥꯔꯤꯁ ꯑꯣꯏꯅꯉꯩꯗꯃꯛꯇ ꯊꯝꯂꯝꯗꯦ, ꯃꯈꯣꯏꯅ ꯁꯨꯞꯅꯒꯤ ꯏꯜꯝ ꯑꯁꯤꯕꯨ ꯋꯥꯔꯤꯁ ꯑꯣꯏꯅꯉꯩꯗꯃꯛꯇ ꯊꯝꯂꯝꯕꯅꯤ ꯍꯥꯏꯅ꯫ ꯃꯗꯨꯃꯛ ꯑꯅꯤ ꯑꯩꯈꯣꯏꯒꯤ ꯈꯪꯕ ꯑꯃꯁꯨꯡ ꯈꯪꯗꯕ ꯑꯅꯤꯒꯤ ꯃꯔꯛꯇ, ꯍꯥꯏꯕꯗꯤ ꯑꯥꯂꯤꯝ ꯑꯃꯁꯨꯡ ꯖꯥꯍꯤꯜ ꯑꯅꯤꯒꯤ ꯃꯔꯛꯇ ꯈꯦꯠꯅꯕ ꯀꯌꯥꯃꯨꯛ ꯊꯝꯕꯤꯔꯤꯕ, ꯃꯗꯨꯃꯛꯅ ꯀꯨꯔꯥꯟ ꯀꯔꯤꯝꯒꯤ ꯃꯅꯨꯡꯗ ꯑꯜꯂꯥꯍ ꯇꯕꯥꯔꯛ ꯇꯥꯂꯥꯅ ꯇꯥꯛꯄꯤꯔꯤꯕ, أعوذ بالله من الشيطان الرجيم. بسم الله الرحمن الرحيم. قل هل يستوي الذين يعلمون والذين لا يعلمون. ꯑꯦ ꯄꯩꯒꯝꯕꯔ, ꯑꯦ ꯅꯕꯤ, ꯅꯍꯥꯛ ꯍꯥꯏꯗꯣꯛꯎ, ꯑꯈꯪꯕꯒ ꯈꯪꯗꯕꯒ, ꯑꯥꯂꯤꯝꯒ ꯖꯥꯍꯤꯜꯒ ꯃꯥꯟꯅꯕ ꯌꯥꯕ꯭ꯔꯥ ꯍꯥꯏꯅ꯫ ꯃꯁꯤꯅ ꯍꯥꯏꯅꯤꯡꯉꯤꯕꯗꯤ ꯀꯩꯗꯧꯅꯨꯡꯗ ꯃꯥꯟꯅꯕ ꯈꯛ ꯁꯨꯡꯌꯥ ꯌꯥꯔꯣꯏ ꯍꯥꯏꯕꯁꯤꯅꯤ꯫ ꯑꯗꯣ ꯃꯁꯤꯒꯤ ꯃꯇꯥꯡꯗ ꯑꯩꯈꯣꯏꯅ ꯍꯟꯅ ꯍꯟꯅ ꯈꯪꯗꯨꯅ ꯂꯥꯛꯏ, ꯍꯟꯅ ꯍꯟꯅ ꯇꯥꯗꯨꯅ ꯂꯥꯛꯏ, ꯎꯂꯃꯥꯏ ꯀꯤꯔꯥꯝꯁꯤꯡ ꯑꯁꯤꯒꯤ ꯃꯇꯤꯛ ꯃꯒꯨꯟ ꯑꯁꯤ ꯑꯗꯨꯛꯀꯤ ꯃꯇꯤꯛ ꯌꯥꯝꯅ ꯋꯥꯡꯉꯤ ꯍꯥꯏꯕꯁꯤ꯫ ꯑꯗꯨ ꯃꯈꯥ ꯇꯥꯅ ꯑꯩꯍꯥꯛꯅ ꯂꯥꯛꯆꯅꯤꯡꯉꯤꯕꯗꯤ, ꯍꯥꯏꯔꯤꯕ ꯎꯂꯃꯥꯏ ꯀꯤꯔꯥꯝꯁꯤꯡ ꯑꯁꯤꯗ ꯑꯩꯈꯣꯏꯅ ꯏꯖꯠ ꯇꯧꯗꯕ ꯇꯥꯔꯕ, ꯍꯥꯏꯔꯤꯕ ꯎꯂꯃꯥꯏ ꯀꯤꯔꯥꯝ, ꯑꯜꯂꯥꯍ ꯑꯃꯁꯨꯡ ꯑꯜꯂꯥꯍꯒꯤ ꯔꯁꯨꯜꯅ ꯃꯈꯣꯏꯒꯤ ꯃꯀꯥꯝ ꯑꯁꯤꯕꯨ ꯋꯥꯡꯅ ꯊꯝꯕꯤꯔꯤꯕ ꯎꯂꯃꯥꯏ ꯀꯤꯔꯥꯝꯁꯤꯡ ꯑꯁꯤꯕꯨ ꯑꯩꯈꯣꯏꯅ ꯎꯁꯤꯠ ꯊꯑꯣꯏꯗꯕ ꯇꯥꯔꯕ, ꯃꯈꯣꯏꯒꯤ ꯕꯦꯏꯖꯇꯤ ꯇꯧꯕ ꯇꯥꯔꯕ, ꯆꯣꯞꯍꯟꯅꯉꯥꯏ, ꯏꯀꯥꯏꯍꯟꯅꯉꯥꯏ ꯁꯤꯟꯕ ꯇꯥꯔꯒꯗꯤ, ꯍꯥꯏꯔꯤꯕ ꯃꯤꯑꯣꯏꯁꯤꯡ ꯑꯗꯨꯒꯤ ꯃꯊꯛꯇꯁꯨ ꯑꯜꯂꯥꯍ ꯇꯕꯥꯔꯛ ꯇꯥꯂꯥꯒꯤ ꯑꯀꯟ ꯑꯀꯟꯕ ꯋꯥꯏꯗꯀꯤ ꯋꯥꯐꯝ ꯀꯌꯥ ꯂꯥꯛꯏ ꯍꯥꯏꯕꯁꯤꯅꯤ꯫ ꯍꯖꯔꯠ ꯑꯕꯗꯨꯜꯂꯥꯍ ꯏꯕꯅꯤ ꯑꯕ꯭ꯕꯥꯁ ꯔꯗꯤꯌꯜꯂꯥꯍꯨ ꯇꯥꯂꯥ ꯑꯟꯍꯨꯃꯥꯗꯒꯤ ꯔꯤꯋꯥꯌꯠꯅꯤ, ꯑꯁꯨꯝꯅ ꯇꯥꯛꯄꯤꯔꯤ, ꯎꯂꯃꯥ ꯀꯤꯔꯥꯝꯁꯤꯡꯗ, ꯑꯗꯨꯒꯨꯝꯂꯕ ꯑꯥꯂꯤꯝꯁꯤꯡꯗ ꯑꯋꯥꯕ ꯄꯤꯔꯕ, ꯑꯗꯨꯒꯨꯝꯂꯕ ꯐꯀꯤꯍ ꯑꯥꯂꯤꯝꯁꯤꯡꯗ ꯑꯋꯥꯕ ꯄꯤꯔꯕ, ꯑꯗꯨ ꯑꯣꯏꯕ ꯇꯥꯔꯒꯗꯤ ꯃꯍꯥꯛꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯑꯋꯥꯕ ꯄꯤꯔꯕꯅꯤ, ꯑꯋꯥꯕ ꯅꯪꯍꯜꯂꯕꯅꯤ꯫ ꯑꯗꯨꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯑꯋꯥꯕ ꯅꯪꯍꯜꯂꯕ ꯇꯥꯔꯒꯗꯤ ꯑꯜꯂꯥꯍ ꯇꯕꯥꯔꯛ ꯇꯥꯂꯥꯗ ꯑꯋꯥꯕ ꯄꯤꯕꯅꯤ ꯍꯥꯏꯕꯁꯤꯅꯤ꯫ ꯑꯗꯨꯒ ꯃꯇꯧ ꯑꯁꯨꯝꯅ ꯑꯇꯣꯞ ꯑꯇꯣꯞꯄ ꯔꯤꯋꯥꯌꯠ ꯀꯌꯥꯃꯨꯛ ꯂꯥꯛꯏ꯫ ꯑꯜ ꯑꯁꯕꯥꯍ ꯋꯟ ꯅꯖꯥꯏꯔꯗ ꯑꯜꯂꯥꯃꯥ ꯏꯕꯅ ꯅꯨꯖꯩꯝ ꯃꯤꯁ꯭ꯔꯤ ꯔꯍꯃতুꯜꯂꯥꯍꯤ ꯑꯂꯩꯍꯤꯅ ꯑꯁꯨꯝꯅ ꯇꯥꯛꯄꯤꯔꯤ, "ꯑꯜ ꯏꯁꯇꯤꯍꯖꯥꯎ ꯕꯤꯜ ꯏꯜꯃꯤ ꯋꯜ ꯎꯂꯃꯥ ꯀꯨꯐ꯭ꯔꯨꯟ"꯫ ꯑꯗꯨꯒꯨꯝꯂꯕ ꯏꯜꯝ ꯑꯃꯁꯨꯡ ꯎꯂꯃꯥꯁꯤꯡ ꯑꯁꯤꯒꯤ ꯃꯖꯥꯛ ꯎꯔꯥꯏꯕ, ꯃꯈꯣꯏꯕꯨ ꯀꯔꯦꯝ ꯀꯊꯥꯏꯅꯕ ꯍꯥꯏꯕ ꯑꯁꯤ ꯀꯥꯐꯤꯔ ꯑꯣꯏ ꯍꯥꯏꯅ, ꯀꯥꯐꯤꯔꯅꯤ ꯍꯥꯏ꯫ ꯁꯨꯃꯥꯏꯅ ꯇꯧꯗꯅ ꯑꯀꯟ ꯑꯀꯟꯕ ꯋꯥꯐꯝ ꯀꯌꯥꯃꯨꯛ ꯂꯥꯛꯏ꯫ ꯑꯗꯨꯅ ꯅꯨꯡꯁꯤꯖꯔꯕ ꯏꯆꯤꯟ ꯏꯅꯥꯎꯁꯤꯡ, ꯑꯩꯈꯣꯏ ꯐꯔꯁꯨ ꯐꯠꯇ꯭ꯔꯁꯨ ꯑꯗꯨꯒꯨꯝꯂꯕ ꯎꯂꯃꯥꯏ ꯀꯤꯔꯥꯝꯁꯤꯡ ꯑꯗꯨ ꯃꯈꯣꯏꯒꯤ ꯊꯕꯥꯛꯇ ꯀꯨꯔꯥꯟꯒꯤ ꯑꯥꯌꯥꯠ ꯈꯛꯇꯁꯨ ꯌꯥꯎꯔꯝꯒꯅꯤ, ꯃꯈꯣꯏꯒꯤ ꯊꯕꯥꯛꯇ ꯍꯗꯤꯁꯀꯤ ꯋꯥꯐꯝ ꯈꯛꯇꯁꯨ ꯌꯥꯎꯔꯝꯒꯅꯤ꯫ ꯑꯗꯨꯕꯨ ꯑꯜꯂꯥꯍ ꯇꯕꯥꯔꯛ ꯇꯥꯂꯥꯅ ꯃꯈꯣꯏꯗ ꯑꯗꯨꯒꯨꯝꯂꯕ ꯃꯀꯥꯝ ꯑꯗꯨ ꯄꯤꯅꯕꯤꯔꯤꯕꯅꯤ ꯈꯜꯂꯒ ꯃꯈꯣꯏꯗ ꯏꯖꯠ ꯑꯁꯤ ꯑꯗꯨꯛꯀꯤ ꯃꯇꯤꯛ ꯌꯥꯝꯅ ꯇꯧꯐꯝ ꯊꯣꯛꯏ꯫ ꯃꯗꯨ ꯅꯠꯇꯕ ꯇꯥꯔꯒꯗꯤ ꯍꯥꯏꯔꯤꯕ ꯋꯥꯏꯗ ꯑꯁꯤ ꯑꯩꯈꯣꯏ ꯃꯥꯌꯣꯛꯅꯒꯅꯤ꯫ ꯑꯇꯣꯞ ꯑꯇꯣꯞꯄ ꯔꯤꯋꯥꯌꯠ ꯀꯌꯥꯃꯨꯛꯇ ꯂꯥꯛꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄ ꯋꯥꯐꯝ ꯀꯌꯥꯃꯨꯛꯁꯨ ꯂꯩ꯫ ꯍꯥꯏꯔꯤꯕ ꯎꯂꯃꯥ ꯀꯤꯔꯥꯝꯁꯤꯡꯗ ꯑꯋꯣꯠ ꯑꯅꯩ ꯀꯌꯥ ꯄꯤꯔꯤꯕ, ꯃꯈꯣꯏꯕꯨ ꯑꯗꯨꯅ ꯎꯁꯤꯠ ꯊꯑꯣꯏꯗ꯭ꯔꯤꯕ ꯃꯤꯑꯣꯏꯁꯤꯡ ꯑꯗꯨ, ꯃꯈꯣꯏꯁꯤꯡ ꯑꯗꯨꯒꯤ, ꯍꯥꯏꯕꯗꯤ ꯑꯩꯒꯤ ꯎꯝꯃꯠꯀꯤ ꯃꯅꯨꯡ ꯆꯟꯗꯦ ꯍꯥꯏꯕ ꯔꯤꯋꯥꯌꯠꯁꯨ ꯂꯥꯛꯏ꯫ ꯃꯇꯧ ꯑꯁꯨꯝꯅ ꯑꯗꯨꯒꯨꯝꯂꯕ ꯑꯀ꯭ꯋꯥꯜ ꯀꯌꯥꯃꯨꯛꯁꯨ ꯂꯥꯛꯏ꯫ ꯍꯥꯏꯔꯤꯕ ꯎꯂꯃꯥꯏ ꯀꯤꯔꯥꯝꯁꯤꯡ ꯑꯗꯨꯕꯨ ꯑꯋꯥꯕ ꯄꯤꯔꯤꯕ, ꯃꯈꯣꯏꯗ ꯏꯖꯠ ꯇꯧꯗ꯭ꯔꯤꯕ, ꯃꯈꯣꯏꯗ ꯀꯔꯦꯝ ꯀꯊꯥꯏꯅ ꯃꯤꯑꯣꯏꯁꯤꯡ ꯑꯗꯨ ꯃꯈꯣꯏꯒꯤ ꯃꯧꯠ ꯁꯤꯕ ꯃꯇꯝꯗꯁꯨ ꯃꯈꯣꯏ ꯌꯥꯝꯅ ꯆꯣꯞꯅ ꯑꯋꯥꯕꯒꯤ ꯍꯥꯂꯠꯇ ꯁꯤꯒꯅꯤ ꯍꯥꯏꯅ ꯇꯥꯛꯄꯤꯔꯤ꯫ ꯑꯗꯨꯅ ꯑꯩꯈꯣꯏ ꯍꯥꯏꯔꯤꯕ ꯇꯔꯤꯀꯥ ꯑꯁꯤꯗꯤ ꯑꯩꯈꯣꯏꯒꯤ ꯌꯍꯨꯗꯤꯁꯤꯡꯅ ꯇꯧꯕ ꯇꯔꯤꯀꯥ, ꯑꯇꯣꯞꯄ ꯀꯧꯝꯁꯤꯡꯅ ꯇꯧꯕ ꯇꯔꯤꯀꯥꯅꯤ꯫ ꯑꯗꯨꯕꯨ ꯉꯁꯤꯗꯤ ꯑꯩꯈꯣꯏꯒꯤ ꯃꯨꯁꯜꯃꯥꯟꯅꯤ ꯍꯥꯏꯅ ꯂꯩꯔꯤꯕ ꯑꯩꯈꯣꯏꯒꯤ ꯃꯔꯛꯇ ꯐꯥꯎꯕꯗ ꯖꯦꯅꯔꯦꯜ ꯑꯦꯖꯨꯀꯦꯁꯟ ꯈꯔ ꯍꯦꯛꯇꯃꯛ ꯇꯝꯃꯨꯔꯒ ꯀꯔꯤ ꯀꯔꯤꯒꯨꯝꯕꯗ ꯎꯂꯃꯥꯏ ꯀꯤꯔꯥꯝꯁꯤꯡꯗ ꯑꯩꯈꯣꯏꯅ ꯎꯁꯤꯠ ꯊꯑꯣꯏꯗꯕ, ꯃꯈꯣꯏꯗ ꯁꯋꯥꯜ ꯀꯌꯥꯃꯨꯛ ꯇꯧꯔꯒ ꯎꯜꯇꯥꯁꯤꯗ ꯃꯈꯣꯏꯕꯨ ꯀꯔꯦꯝ ꯀꯊꯥꯏꯅꯕꯇ ꯍꯣꯠꯅꯕꯤꯕ, ꯃꯁꯤꯒꯨꯝꯕ ꯃꯤ ꯃꯁꯤꯡ ꯑꯁꯤ ꯀꯌꯥꯃꯨꯛ ꯍꯦꯟꯒꯠꯂꯛꯂꯤ꯫ ꯑꯗꯨꯕꯨ ꯅꯨꯡꯁꯤꯖꯔꯕ ꯏꯆꯤꯜ ꯏꯅꯥꯎꯁꯤꯡ, ꯃꯁꯤ ꯋꯥꯈꯜ ꯃꯨꯟꯅ ꯈꯟꯊꯕꯤꯌꯨ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯀꯟ ꯑꯀꯟꯕ ꯋꯥꯐꯝ ꯀꯌꯥ ꯊꯝꯃꯤꯕ, ꯋꯥꯏꯗꯀꯤ ꯋꯥꯐꯝ ꯀꯌꯥ ꯊꯝꯃꯤꯕꯁꯤꯡ ꯑꯁꯤ, ꯃꯁꯤ ꯑꯩꯈꯣꯏ ꯈꯟꯃꯤꯟꯅꯔꯒ ꯑꯩꯈꯣꯏ ꯃꯗꯨꯗꯒꯤ ꯑꯩꯈꯣꯏ ꯍꯜꯍꯧꯕ ꯐꯩ꯫ ꯑꯗꯨ ꯅꯠꯇꯕ ꯇꯥꯔꯒꯗꯤ ꯍꯥꯏꯔꯤꯕ ꯋꯥꯏꯗꯁꯤꯡ ꯑꯗꯨ ꯑꯩꯈꯣꯏ ꯃꯥꯌꯣꯛꯅꯒꯅꯤ, ꯗꯨꯅꯤꯌꯥꯁꯤ ꯑꯩꯈꯣꯏ ꯃꯥꯏꯊꯤꯒꯅꯤ, ꯑꯗꯨꯒ ꯑꯥꯈꯤꯔꯠꯇꯁꯨ ꯑꯩꯈꯣꯏ ꯑꯗꯨꯒꯤ ꯃꯥꯏꯊꯤꯕ ꯑꯗꯨꯃꯛ ꯑꯣꯏꯒꯅꯤ꯫ ꯑꯗꯨꯅ ꯀꯔꯤꯒꯨꯝꯕ ꯋꯥꯐꯝ ꯑꯩꯅ ꯈꯪꯗꯕ ꯇꯥꯔꯒꯁꯨ, ꯃꯗꯨꯒꯤ ꯋꯥꯐꯝꯗ ꯌꯥꯝꯅ ꯏꯖꯠꯀꯤ ꯁꯥꯠꯇ, ꯑꯦꯍꯇꯔꯥꯝꯒꯤ ꯁꯥꯠꯇ, ꯑꯩꯅ ꯑꯃꯜ ꯇꯧꯅꯤꯡꯕꯒꯤ ꯁꯣꯛ ꯃꯗꯨꯒꯤ ꯃꯩꯆꯥꯛꯀ ꯂꯣꯏꯅꯅ ꯍꯥꯏꯔꯤꯕ ꯑꯥꯂꯤꯝ ꯑꯗꯨ ꯑꯩꯈꯣꯏ ꯍꯪꯐꯝ ꯊꯣꯛꯑꯦꯕ꯫ ꯀꯔꯤꯒꯨꯝꯕ ꯍꯥꯏꯔꯤꯕ ꯑꯥꯂꯤꯝ ꯑꯗꯨꯅ ꯄꯤꯔꯛꯏꯕ ꯄꯥꯎꯈꯨꯝ ꯑꯗꯨ ꯑꯩꯅ ꯆꯥꯅꯤꯡ ꯇꯥꯕ ꯉꯝꯗ꯭ꯔꯦ, ꯑꯩꯅ ꯃꯄꯨꯡ ꯐꯥꯅ ꯈꯪꯕ ꯉꯝꯗ꯭ꯔꯦ, ꯑꯗꯨ ꯑꯣꯏꯕ ꯇꯥꯔꯒꯗꯤ ꯑꯇꯣꯞꯄ ꯑꯩꯅ ꯍꯦꯟꯅ ꯊꯥꯖꯕ ꯑꯥꯂꯤꯝ ꯑꯃꯗ ꯍꯪꯉꯒ ꯑꯩꯒꯤ ꯃꯛꯁꯠꯇꯤ ꯁꯨꯞꯅꯒꯤ ꯑꯜꯂꯥꯍ ꯑꯃꯁꯨꯡ ꯔꯁꯨꯜꯅ ꯌꯥꯕꯤꯅꯤꯗꯃꯛꯇ ꯑꯃꯜ ꯇꯧꯕꯒꯤ ꯅꯤꯌꯠꯇꯨ ꯍꯪꯅꯕ ꯍꯣꯠꯅꯁꯤ꯫ ꯃꯗꯨ ꯅꯠꯇꯅ ꯑꯩꯍꯥꯛꯅ ꯈꯖꯤꯛ ꯈꯔ ꯈꯔ ꯈꯪꯉꯒ ꯃꯍꯥꯛꯄꯨ ꯀꯔꯦꯝꯅꯅꯕꯒꯤꯗꯃꯛꯇ, ꯀꯊꯥꯏꯅꯗꯃꯛꯇ ꯃꯍꯥꯛꯅ ꯑꯦꯇꯔꯥꯖ ꯀꯌꯥ ꯇꯧꯁꯤꯜꯂꯒ ꯋꯥꯍꯟꯒꯅꯤ ꯍꯥꯏꯕ ꯇꯥꯔꯒꯗꯤ, ꯃꯗꯨꯒꯤ ꯃꯍꯩ ꯀꯔꯤꯒꯨꯝꯕ ꯑꯃꯐꯥꯎ ꯐꯪꯂꯣꯏ꯫ ꯆꯣꯞꯄ ꯑꯃꯁꯨꯡ ꯏꯀꯥꯏꯕ, ꯗꯨꯅꯤꯌꯥ ꯑꯃꯁꯨꯡ ꯑꯈꯤꯔꯠꯇ ꯃꯥꯏꯊꯤꯕ ꯅꯠꯇꯅ꯫ ꯂꯣꯏꯁꯤꯜꯂꯛꯄꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯍꯗꯤꯁ ꯑꯃꯈꯛꯇꯪ ꯍꯥꯏꯖꯒꯦ꯫ ꯍꯥꯏꯔꯤꯕ ꯍꯗꯤꯁ ꯑꯁꯤꯒꯤ ꯃꯅꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯗꯣꯛꯄꯤꯔꯤ, "ꯅꯈꯣꯏ ꯑꯍꯥꯟꯕꯗ ꯑꯥꯂꯤꯝ ꯑꯣꯏꯅꯕ ꯍꯣꯠꯅꯧ꯫ ꯀꯔꯤꯒꯨꯝꯕ ꯑꯥꯂꯤꯝ ꯑꯁꯤ ꯑꯣꯏꯕ ꯉꯝꯗꯕ ꯇꯥꯔꯦ, ꯑꯗꯨ ꯑꯣꯏꯕ ꯇꯥꯔꯗꯤ ꯅꯈꯣꯏ ꯇꯥꯂꯤꯕ ꯏꯜꯃ, ꯍꯥꯏꯕꯗꯤ ꯁ꯭ꯇꯨꯗꯦꯟꯠ, ꯏꯜꯃ ꯑꯁꯤꯕꯨ ꯇꯝꯕ ꯊꯤꯕ ꯑꯗꯨꯒꯨꯝꯕ ꯃꯤꯑꯣꯏ ꯑꯃ ꯑꯣꯏꯅꯉꯥꯏꯗꯃꯛꯇ ꯍꯣꯠꯅꯧ꯫ ꯃꯗꯨꯁꯨ ꯅꯈꯣꯏꯅ ꯉꯝꯗꯕ ꯇꯥꯔꯒꯗꯤ ꯍꯥꯏꯔꯤꯕ ꯏꯜꯃꯒꯤ ꯋꯥꯐꯝ ꯑꯁꯤꯕꯨ ꯇꯥꯕ ꯃꯤꯑꯣꯏ ꯑꯃ ꯑꯣꯏꯅꯕꯗꯃꯛꯇ ꯍꯣꯠꯅꯧ꯫ ꯍꯥꯏꯔꯤꯕꯁꯤꯁꯨ ꯉꯝꯗꯕ ꯇꯥꯔꯒꯗꯤ ꯅꯈꯣꯏ ꯍꯥꯏꯔꯤꯕ ꯏꯜꯃ ꯑꯁꯤꯕꯨ, ꯑꯥꯂꯤꯝꯁꯤꯡ ꯑꯁꯤꯕꯨ ꯅꯨꯡꯁꯤꯕ ꯃꯤꯑꯣꯏ ꯑꯃ ꯑꯣꯏꯅꯕꯗꯃꯛꯇ ꯍꯣꯠꯅꯧ꯫ ꯑꯗꯨꯒ ꯃꯉꯥꯁꯨꯕꯗꯤ ꯑꯣꯏꯔꯛꯀꯅꯨ, ꯃꯗꯨꯅ ꯍꯂꯥꯛ ꯑꯣꯏꯔꯒꯗꯕ, ꯃꯥꯡꯒꯗꯕ ꯄꯣꯠꯁꯛꯅꯤ" ꯍꯥꯏꯅ꯫ ꯑꯗꯨꯅ ꯍꯥꯏꯖꯔꯤꯕ ꯋꯥꯐꯝ ꯑꯁꯤ ꯑꯩꯈꯣꯏ ꯃꯨꯟꯅ ꯈꯟꯊꯔꯒ, ꯑꯜꯂꯥꯍ ꯇꯕꯥꯔꯛ ꯇꯥꯂꯥꯅ ꯑꯩꯈꯣꯏ ꯄꯨꯟꯅ ꯃꯄꯨꯡ ꯐꯥꯅ ꯑꯥꯂꯤꯝꯁꯤꯡꯒꯤ, ꯎꯂꯃꯥꯁꯤꯡꯒꯤ ꯏꯖꯠ ꯇꯧꯕ, ꯃꯈꯣꯏꯒꯤ ꯀꯗꯔ ꯇꯧꯕ, ꯂꯣꯏꯅꯅ ꯑꯆꯨꯝꯕ ꯑꯁꯦꯡꯕ ꯇꯔꯤꯀꯥꯗ ꯄꯨꯟꯁꯤ ꯂꯦꯟꯕ ꯉꯝꯕ ꯇꯧꯐꯤꯛ ꯍꯥꯞꯄꯤꯁꯅꯨ꯫ وآخر دعوانا أن الحمد لله رب العالمين.